ꯃꯌꯥꯝꯅ ꯁꯣꯏꯗꯅ ꯈꯪꯕꯤꯔꯝꯂꯒꯅꯤ, ꯑꯩꯈꯣꯏꯒꯤ ꯃꯅꯤꯄꯨꯔ ꯑꯁꯤꯗ ꯑꯐꯁꯄꯥ ꯂꯩꯕ ꯃꯇꯝꯗ ꯃꯇꯧ ꯀꯔꯝꯅ ꯍꯤꯡꯈꯤꯕ, ꯍꯥꯏꯔꯤꯕ ꯑꯦꯛ ꯑꯁꯤꯅ ꯀꯌꯥꯝ ꯁꯥꯊꯤꯕ ꯃꯤꯑꯣꯏ ꯀꯌꯥꯒꯤ ꯄꯨꯟꯁꯤ ꯄꯤꯈꯝꯅꯈꯤꯕ ꯍꯥꯏꯕꯗꯨ꯫ ꯍꯥꯏꯔꯤꯕ ꯂꯝꯕꯤ ꯃꯈꯜ ꯑꯁꯤ 1990ꯗꯒꯤ ꯉꯁꯤ ꯐꯥꯎꯕꯗ ꯃꯊꯧ ꯅꯤꯡꯊꯤꯅ ꯄꯥꯡꯊꯣꯛꯂꯤ꯫ ꯃꯁꯤ ꯏꯟꯗꯤꯌꯟ ꯑꯥꯔꯃꯤꯒꯤ ꯕ꯭ꯔꯥꯟꯆ ꯑꯃꯅꯤ꯫ RRꯒꯤ ꯂꯥꯟꯃꯤ ꯑꯁꯤ 45,000 ꯂꯩꯌꯦꯁꯨ ꯍꯥꯏꯔꯤ꯫ ꯉꯁꯤꯒꯤ ꯚꯤꯗꯤꯑꯣꯁꯤꯃꯁꯨ ꯌꯥꯝꯅ ꯅꯨꯡꯉꯥꯏꯕ ꯚꯤꯗꯤꯑꯣ ꯑꯃ ꯑꯣꯏꯒꯅꯤ ꯍꯥꯏꯅ ꯈꯜꯂꯤ, ꯃꯗꯨꯗꯤ ꯔꯥꯁꯇ꯭ꯔꯤꯌꯥ ꯔꯥꯏꯐꯜ, ꯃꯌꯥꯝꯅ ꯌꯥꯝꯅ ꯁꯝꯅ RR ꯈꯛꯇ ꯍꯥꯏꯔꯒ ꯈꯪꯅꯕ ꯂꯥꯟꯃꯤ ꯃꯈꯜ ꯑꯁꯤ ꯅꯦꯁꯅꯦꯜ ꯔꯥꯏꯐꯜ ꯑꯃꯅꯤ꯫ ꯑꯗꯨꯒ ꯃꯁꯤ ꯏꯟꯗꯤꯌꯥꯒꯤ ꯀꯥꯎꯟꯇꯔ ꯏꯟꯁꯔꯖꯦꯟꯁꯤ ꯐꯣꯔꯁ ꯑꯃꯁꯨꯅꯤ꯫ 1990 ꯍꯥꯏꯔꯤꯕ ꯃꯇꯝ ꯑꯁꯤꯗ ꯗꯤꯜ ꯇꯧꯈꯤ ꯏꯟꯇꯔꯅꯦꯜ ꯁꯦꯀꯨꯔꯤꯇꯤꯒ ꯖꯝꯃꯨ ꯑꯃꯁꯨꯡ ꯀꯥꯁꯃꯤꯔꯗ꯫ ꯃꯈꯣꯏꯅ ꯄꯕ꯭ꯂꯤꯛꯀꯤ ꯑꯣꯔꯗꯔ ꯃꯦꯟꯇꯦꯟ ꯇꯧꯕ, ꯗ꯭ꯔꯣꯌꯤꯡ ꯄꯋꯥꯔꯅ꯫ Armed Forces Jammu and Kashmir Special Power Act 1990, ꯃꯌꯥꯝꯅ ꯑꯐꯁꯄꯥ ꯍꯥꯏꯔꯤꯕꯁꯤꯅ꯫ ꯃꯌꯥꯝꯅ ꯁꯣꯏꯗꯅ ꯈꯪꯕꯤꯔꯝꯂꯒꯅꯤ, ꯑꯩꯈꯣꯏꯒꯤ ꯃꯅꯤꯄꯨꯔ ꯑꯁꯤꯗ ꯑꯐꯁꯄꯥ ꯂꯩꯕ ꯃꯇꯝꯗ ꯃꯇꯧ ꯀꯔꯝꯅ ꯍꯤꯡꯈꯤꯕ, ꯍꯥꯏꯔꯤꯕ ꯑꯦꯛ ꯑꯁꯤꯅ ꯀꯌꯥꯝ ꯁꯥꯊꯤꯕ ꯃꯤꯑꯣꯏ ꯀꯌꯥꯒꯤ ꯄꯨꯟꯁꯤ ꯄꯤꯈꯝꯅꯈꯤꯕ ꯍꯥꯏꯕꯗꯨ꯫ ꯃꯁꯤꯅ ꯃꯁꯤ ꯑꯣꯏꯈ꯭ꯔꯦ꯫ ꯚꯤꯗꯤꯑꯣ ꯂꯣꯝꯗ ꯃꯥꯏ ꯑꯃꯨꯛ ꯑꯣꯟꯁꯤꯜꯂꯁꯤ꯫ ꯍꯥꯏꯔꯤꯕ ꯂꯝꯕꯤ ꯃꯈꯜ ꯑꯁꯤ 1990ꯗꯒꯤ ꯉꯁꯤ ꯐꯥꯎꯕꯗ ꯃꯊꯧ ꯅꯤꯡꯊꯤꯅ ꯄꯥꯡꯊꯣꯛꯂꯤ꯫ ꯃꯁꯤ ꯏꯟꯗꯤꯌꯟ ꯑꯥꯔꯃꯤꯒꯤ ꯕ꯭ꯔꯥꯟꯆ ꯑꯃꯅꯤ꯫ RRꯒꯤ ꯂꯥꯟꯃꯤ ꯑꯁꯤ 45,000 ꯂꯩꯌꯦꯁꯨ ꯍꯥꯏꯔꯤ꯫ ꯃꯥꯒꯤ ꯍꯦꯗꯀ꯭ꯋꯥꯔꯇꯔꯅ ꯖꯝꯃꯨ ꯑꯦꯟ ꯀꯥꯁꯃꯤꯔ, ꯎꯙꯝꯄꯨꯔ ꯍꯥꯏꯔꯤꯕ ꯗꯤꯁꯇ꯭ꯔꯤꯛ ꯑꯁꯤꯗ ꯂꯩ ꯍꯥꯏꯔꯤ꯫ ꯃꯥꯒꯤ ꯃꯣꯇꯣ ꯍꯥꯏꯔꯒꯗꯤ ꯗ꯭ꯔꯤꯇꯥ ꯑꯧꯔ ꯕꯤꯔꯇꯥ, ꯍꯥꯏꯕꯗꯤ ꯀꯣꯔꯦꯖ ꯑꯦꯟ ꯚꯦꯂꯔ ꯍꯥꯏꯕꯁꯤꯅꯤ꯫ ꯏꯁꯝ ꯁꯝꯅ ꯍꯥꯏꯔꯕꯗ ꯂꯥꯟꯐꯝꯗ ꯊꯧꯅꯥ ꯂꯩꯕ ꯍꯥꯏꯕꯁꯤꯅꯤ꯫ ꯑꯣꯛꯇꯣꯕꯔꯒꯤ ꯇꯥꯡ 1 ꯍꯥꯏꯔꯤꯕ ꯃꯇꯝ ꯑꯁꯤꯗ ꯃꯥꯒꯤ ꯑꯦꯅꯤꯚꯔꯁꯔꯤ ꯇꯥꯏꯁꯨ ꯍꯥꯏꯔꯤ꯫ ꯑꯗꯨꯒ ꯍꯧꯖꯤꯛ ꯍꯧꯖꯤꯛ ꯑꯦꯗꯤꯁꯅꯦꯜ ꯗꯥꯏꯔꯦꯛꯇꯔ ꯖꯦꯅꯔꯦꯜ ꯑꯣꯏꯔꯤꯕꯁꯤꯅ ꯃꯦꯖꯔ ꯖꯦꯅꯔꯦꯜ ꯑꯅꯨꯄꯝ ꯚꯒꯤ ꯍꯥꯏꯔꯤꯕ ꯃꯤꯑꯣꯏ ꯑꯁꯤꯅꯅꯤ꯫ ꯑꯗꯨꯒ ꯑꯃꯅ ꯃꯈꯣꯏ ꯑꯁꯤ ꯃꯤꯅꯤꯁꯇ꯭ꯔꯤ ꯑꯣꯐ ꯗꯤꯐꯦꯟꯁꯀꯤ ꯃꯈꯥꯗ ꯑꯣꯄꯔꯦꯠ ꯇꯧꯕ ꯐꯣꯔꯁ ꯑꯃꯅꯤꯁꯨ ꯍꯥꯏꯔꯤ꯫ 1997 ꯐꯥꯎꯕꯗ ꯔꯥꯁꯇ꯭ꯔꯤꯌꯥ ꯔꯥꯏꯐꯜ ꯑꯁꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯐꯟꯗꯦꯗ ꯇꯧꯔꯝꯈꯤꯁꯨ ꯍꯥꯏꯔꯤ, ꯏꯟꯇꯔꯅꯦꯜ ꯁꯦꯀꯨꯔꯤꯇꯤ ꯑꯣꯏꯅ꯫ ꯑꯦꯋꯥꯔꯗ ꯑꯃꯁꯨꯡ ꯗꯦꯀꯣꯔꯦꯁꯟꯒꯤ ꯃꯇꯥꯡꯗ ꯈꯔ ꯄꯜꯂꯕꯗ, 2017 ꯐꯥꯎꯕꯒꯤ ꯑꯣꯏꯅ RRꯒꯤ ꯄꯥꯔꯁꯅꯦꯜꯁꯤꯡꯅ ꯑꯁꯣꯛ ꯆꯀ꯭ꯔ ꯇꯔꯦꯠ ꯐꯪꯈꯤ, ꯀꯤꯔꯇꯤ ꯆꯀ꯭ꯔ 37 ꯐꯪꯈꯤ, ꯁꯧꯔ꯭ꯌ ꯆꯀ꯭ꯔꯁꯅ 238 ꯐꯪꯈꯤ, ꯁꯦꯅꯥ ꯃꯦꯗꯜꯁꯅ 1,000 637 ꯐꯪꯈꯤ ꯑꯃꯁꯨꯡ Chief of Army Staff Unit Kitchen ꯍꯥꯏꯔꯤꯕꯁꯤꯗꯅ 67ꯁꯨ ꯐꯪꯈꯤ ꯍꯥꯏꯔꯤ꯫ ꯍꯥꯏꯔꯤꯕ ꯂꯥꯟꯃꯤ ꯑꯁꯤꯗ ꯌꯨꯅꯤꯠ ꯃꯉꯥ ꯊꯣꯛꯅ ꯈꯥꯏꯗꯣꯛꯏ꯫ ꯃꯈꯣꯏꯁꯤꯡ ꯑꯗꯨꯗꯤ Counter Insurgency Force, CIF-R, ꯍꯥꯏꯕꯗꯤ ꯔꯣꯃꯤꯌꯣ ꯐꯣꯔꯁ ꯍꯥꯏꯕꯅꯤ꯫ ꯃꯁꯤꯅ ꯔꯥꯖꯧꯔꯤ ꯑꯃꯁꯨꯡ ꯄꯨꯟꯆ ꯗꯤꯁꯇ꯭ꯔꯤꯛ ꯍꯥꯏꯔꯤꯕꯁꯤꯒꯤꯅꯤ꯫ ꯗꯦꯜꯇꯥ ꯐꯣꯔꯁ ꯍꯥꯏꯔꯤꯕꯁꯤꯅ ꯗꯣꯗꯥ ꯑꯃꯁꯨꯡ ꯀꯤꯁ꯭ꯇꯋꯥꯔ ꯍꯥꯏꯔꯤꯕ ꯃꯐꯝ ꯑꯁꯤꯒꯤꯅꯤ꯫ ꯚꯤꯛꯇꯔ ꯐꯣꯔꯁ ꯍꯥꯏꯔꯤꯕꯁꯤꯅ ꯚꯦꯂꯤ ꯗꯤꯁꯇ꯭ꯔꯤꯛꯁꯤꯡꯒꯤꯅꯤ꯫ ꯑꯃ ꯑꯅꯤꯈꯛ ꯄꯜꯂꯕꯗ ꯑꯅꯟꯇꯅꯥꯒ, ꯄꯨꯜꯋꯥꯃꯥ, ꯁꯣꯐꯤꯌꯥꯟ, ꯀꯨꯜꯒꯝ ꯑꯃꯁꯨꯡ ꯕꯨꯗꯒꯝ ꯍꯥꯏꯔꯤꯕ ꯃꯐꯝꯁꯤꯡ ꯑꯁꯤꯒꯤꯅꯤ꯫ ꯀꯤꯂꯣ ꯐꯣꯔꯁ ꯍꯥꯏꯔꯤꯕꯁꯤꯅ ꯀꯨꯞꯋꯥꯔꯥ, ꯕꯥꯔꯥꯃꯨꯂꯥ ꯑꯃꯁꯨꯡ ꯁ꯭ꯔꯤꯅꯒꯔ ꯍꯥꯏꯔꯤꯕ ꯃꯐꯝꯁꯤꯡ ꯑꯁꯤꯒꯤꯅꯤ꯫ ꯌꯨꯅꯤꯐꯣꯔꯝ ꯐꯣꯔꯁ ꯍꯥꯏꯔꯤꯕꯁꯤꯅ ꯎꯙꯝꯄꯨꯔ ꯑꯃꯁꯨꯡ ꯕꯅꯤꯍꯥꯜ, ꯑꯗꯨꯒ ꯑꯃꯅ ꯍꯧꯖꯤꯛ ꯍꯧꯖꯤꯛ ꯂꯗꯥꯈꯁꯨ ꯀꯣꯚꯔꯤꯡ ꯇꯧꯕ ꯍꯧꯔꯦ ꯍꯥꯏꯔꯤ꯫ ꯑꯗꯨꯒ RRꯒꯤ ꯕꯇꯥꯂꯤꯌꯟ 65 ꯂꯩꯁꯨ ꯍꯥꯏꯔꯤ꯫ ꯕꯇꯥꯂꯤꯌꯟ ꯑꯃꯗ ꯃꯤꯑꯣꯏ 1100 ꯍꯦꯟꯕꯅ ꯀꯝꯄꯅꯤꯁ ꯇꯔꯨꯛ ꯊꯣꯛꯅ ꯈꯥꯏꯗꯣꯛꯏꯁꯨ ꯍꯥꯏꯔꯤ꯫ ꯍꯥꯏꯔꯤꯕ ꯕꯇꯥꯂꯤꯌꯟꯁꯤꯡ ꯑꯗꯨꯗꯤ ꯑꯃ ꯑꯅꯤꯈꯛ ꯄꯜꯂꯕꯗ RR Mahar Regiment, RR Sikh Light Infantry, RR Jammu and Kashmir Rifle, RR Bihar Regiment, RR Punjab Regiment, RR Commando Parachute Regiment, RR Gurkha Rifle꯫ ꯂꯣꯏꯅꯗꯤ ꯄꯟꯖꯔꯔꯣꯏꯒꯦ, ꯃꯔꯝꯗꯤ ꯌꯥꯝꯅ ꯌꯥꯝꯈ꯭ꯔꯦ꯫ ꯃꯈꯥ ꯑꯁꯤꯗꯤ ꯁꯦꯂꯔꯤꯒꯤ ꯃꯇꯥꯡꯗ ꯈꯔ ꯈꯪꯃꯤꯟꯅꯁꯤ꯫ ꯏꯟꯗꯤꯌꯟ ꯑꯥꯔꯃꯤ ꯑꯃꯒꯤ ꯕꯦꯁꯤꯛ ꯁꯦꯂꯔꯤ ꯑꯁꯤ 21,700ꯅꯤ ꯄꯔ ꯃꯟꯗ, ꯑꯗꯨꯒ RRꯒꯤ ꯍꯥꯌꯔ ꯁꯦꯂꯔꯤ ꯍꯥꯏꯔꯒꯗꯤ 25% ꯍꯦꯟꯒꯠꯅ ꯐꯪꯉꯤꯁꯨ ꯍꯥꯏꯔꯤ꯫ ꯕꯦꯅꯤꯐꯤꯠꯁꯤꯡꯒ ꯄꯨꯟꯅ ꯍꯥꯞꯆꯤꯜꯂꯒꯗꯤ ꯈꯔ ꯍꯦꯟꯅ ꯑꯗꯨꯝ ꯐꯪꯉꯤꯁꯨ ꯍꯥꯏꯔꯤ꯫ ꯇꯧꯕꯇꯕꯨ ꯃꯁꯤꯅ ꯁꯣꯜꯖꯔꯁꯤꯡꯒꯤ ꯈꯛꯇꯅꯤ꯫ ꯁꯦꯂꯔꯤ ꯑꯁꯤ ꯔꯦꯡꯒꯤ ꯃꯈꯥ ꯄꯣꯟꯅ ꯑꯃꯒ ꯑꯃꯒꯁꯨ ꯃꯥꯟꯅꯗꯦ꯫ RRꯗ ꯆꯪꯅꯕꯒꯤꯗꯃꯛꯇ ꯑꯦꯖ ꯂꯤꯃꯤꯠ ꯂꯩꯇꯦ ꯑꯃꯁꯨꯡ ꯗꯥꯏꯔꯦꯛ ꯔꯤꯀ꯭ꯔꯨꯠꯃꯦꯟ ꯇꯧꯕꯒꯤ ꯈꯨꯗꯣꯡꯆꯥꯕꯗꯨꯁꯨ ꯂꯩꯇꯦ ꯍꯥꯏꯔꯤ꯫ ꯇ꯭ꯔꯦꯅꯤꯡꯒꯤ ꯃꯇꯥꯡꯗ ꯈꯔ ꯍꯥꯏꯔꯒꯗꯤ, ꯄ꯭ꯔꯤ ꯏꯟꯗꯛꯁꯟ ꯇ꯭ꯔꯦꯅꯤꯡ ꯍꯥꯏꯔꯤꯕꯁꯤꯅ ꯍꯞꯇꯥ 4ꯒꯤ ꯁ꯭ꯄꯦꯁꯤꯌꯦꯂꯥꯏꯁ ꯇ꯭ꯔꯦꯅꯤꯡ ꯄ꯭ꯔꯣꯒ꯭ꯔꯥꯝ ꯑꯃ ꯇꯧꯒꯅꯤ ꯀꯣꯔꯞ ꯕꯦꯇꯜ ꯁ꯭ꯀꯨꯜ ꯍꯥꯏꯔꯤꯕ ꯃꯐꯝ ꯑꯁꯤꯗ꯫ ꯑꯅꯤꯁꯨꯕꯗ ꯐꯤꯖꯤꯀꯦꯜ ꯐꯤꯠꯅꯦꯁ ꯑꯃꯁꯨꯡ ꯋꯦꯄꯟ ꯍꯦꯟꯗ꯭ꯂꯤꯡ, ꯑꯍꯨꯝꯁꯨꯕꯗꯅ small unit tactics, urban warfare, room opening, clearing drill ꯍꯥꯏꯔꯤꯕꯁꯤꯡ ꯑꯁꯤ ꯇꯧꯒꯅꯤ꯫ ꯃꯔꯤꯁꯨꯕꯗ ꯁ꯭ꯄꯦꯁꯤꯌꯦꯂꯥꯏꯁ ꯋꯥꯔꯐꯤꯌꯔ ꯇ꯭ꯔꯦꯅꯤꯡ, ꯃꯁꯤꯗꯅ ꯇꯣꯉꯥꯟ ꯇꯣꯉꯥꯟꯕ ꯃꯈꯜ ꯃꯈꯜꯒꯤ ꯇ꯭ꯔꯦꯅꯤꯡ ꯀꯌꯥ ꯇꯧꯔꯅꯤ, ꯑꯔꯕꯟ, ꯖꯪꯒꯜ, ꯃꯥꯎꯟꯇꯦꯟ ꯑꯃꯁꯨꯡ ꯗꯦꯖꯔꯠ ꯋꯥꯔꯐꯤꯌꯔ ꯐꯥꯎꯕ ꯌꯥꯎꯔꯦ꯫ ꯃꯉꯥꯁꯨꯕꯗ counter insurgency operation, emphasizing skill ꯍꯥꯏꯔꯤꯕꯁꯤꯡ ꯑꯁꯤ ꯇꯧꯒꯅꯤ꯫ ꯃꯈꯣꯏꯒꯤ ꯏꯀ꯭ꯋꯤꯞꯃꯦꯟꯠꯁꯤꯡ ꯑꯗꯨꯗꯤ ꯈꯔꯈꯛ ꯄꯜꯂꯕꯗ ꯕꯦꯂꯤꯁꯇꯤꯛ ꯁꯤꯜ, ꯁ꯭ꯃꯣꯜ ꯑꯥꯔꯝ ꯐꯥꯌꯔꯗꯒꯤ ꯉꯥꯛꯊꯣꯛꯅꯕ, advance combat helmet, small plate carriers, backpack, essential supply ꯄꯨꯅꯕ, ꯑꯥꯏꯄ꯭ꯔꯣ, ꯃꯤꯠꯄꯨ ꯄ꯭ꯔꯣꯇꯦꯛ ꯇꯧꯅꯕ, ꯀꯣꯝꯕꯦꯠ ꯒ꯭ꯂꯣꯚꯁ, ꯏꯟꯍꯦꯟꯁ ꯒ꯭ꯔꯤꯞ ꯑꯃꯁꯨꯡ ꯄ꯭ꯔꯣꯇꯦꯛꯁꯟꯒꯤꯗꯃꯛ꯫ ꯄꯤꯁꯇꯣꯜꯗꯅ 9mm 1A side ꯑꯥꯔꯝꯅꯤ, ꯄꯔꯁꯅꯦꯜ ꯗꯤꯐꯦꯟꯁꯀꯤꯗꯃꯛ꯫ ꯒ꯭ꯂꯣꯛ ꯄꯤꯁꯇꯣꯜ, ꯃꯁꯤꯅ ꯑꯣꯐꯤꯁꯔ ꯑꯃꯁꯨꯡ ꯁ꯭ꯄꯦꯁꯤꯌꯦꯜ ꯐꯣꯔꯁ ꯌꯨꯅꯤꯠꯅ ꯁꯤꯖꯤꯟꯅꯩ꯫ M4 ꯀꯥꯔꯕꯥꯏꯟ, ꯏꯟꯁꯥꯁ AR, ꯗ꯭ꯔꯥꯒꯣꯅꯣꯐ SVD꯫ ꯚꯦꯍꯤꯀꯜꯗ ꯍꯥꯏꯔꯒꯅ ꯑꯥꯔꯃꯔ ꯀꯣꯝꯕꯦꯠ ꯚꯦꯍꯤꯀꯜ, ꯌꯨꯇꯤꯂꯤꯇꯤ ꯑꯃꯁꯨꯡ staff transport, field transport vehicle ꯑꯃꯁꯨꯡ engineering support vehicle et cetera ꯍꯥꯏꯔꯤꯕꯁꯤꯡ ꯑꯁꯤꯅꯤ꯫ ꯉꯁꯤ ꯐꯥꯎꯕꯗ RRꯅ ꯃꯤꯑꯣꯏ 8,522 ꯍꯥꯠꯈ꯭ꯔꯦ ꯍꯥꯏꯔꯤ꯫ 6,737 ꯑꯃꯅ ꯑꯦꯄ꯭ꯔꯤꯍꯦꯟꯗꯦꯗ ꯑꯣꯏꯕꯒꯤ, ꯍꯥꯏꯕꯗꯤ ꯋꯥꯌꯦꯜ ꯊꯨꯒꯥꯏꯕꯒꯤ ꯐꯥꯈ꯭ꯔꯦ, ꯑꯃꯁꯨꯡ 1,109 ꯑꯃꯅ ꯁꯔꯦꯟꯗꯔ ꯇꯧꯈ꯭ꯔꯦ ꯍꯥꯏꯔꯤ꯫ ꯄꯨꯟꯅ ꯃꯤꯑꯣꯏ 16,368 ꯁꯨꯔꯦ ꯍꯥꯏꯔꯤ꯫ ꯉꯁꯤꯒꯤꯗꯤ ꯃꯇꯥꯡ ꯑꯁꯤꯗ ꯂꯣꯏꯁꯤꯜꯂꯒꯦ꯫ ꯚꯤꯗꯤꯑꯣ ꯑꯁꯤꯕꯨ ꯅꯨꯡꯉꯥꯏꯕꯤꯕ ꯇꯥꯔꯒꯗꯤ ꯂꯥꯏꯛ, ꯁꯕꯁꯀ꯭ꯔꯥꯏꯕ, ꯁꯤꯌꯔ, ꯀꯃꯦꯟ ꯇꯧꯕꯤꯔꯝꯃꯨ꯫ ꯑꯩꯅ ꯍꯥꯏꯕꯗ ꯁꯣꯏꯈꯤꯕ ꯑꯃꯗꯤ ꯋꯥꯠꯍꯧꯕ ꯌꯥꯎꯔꯒꯁꯨ ꯃꯌꯥꯝꯅ ꯉꯥꯛꯄꯤꯌꯨ꯫